ꯄꯥꯔꯁꯣꯅꯦꯜ ꯑꯣꯏꯅ ꯑꯩꯈꯣꯏꯗ ꯑꯦꯇꯦꯛ ꯇꯧꯔꯛꯏꯕ ꯃꯅꯤꯄꯨꯔ ꯄꯥꯉꯜꯒꯤ ꯈꯨꯟꯅꯥꯏꯁꯤꯒꯤ ꯃꯁꯖꯤꯗꯀꯤ ꯃꯛꯇꯕꯀꯤ ꯑꯗꯨꯒꯨꯝꯂꯕ ꯀꯕꯔꯁꯇꯥꯟꯒꯤ ꯑꯆꯨꯝꯕ ꯇꯧꯕꯤꯌꯣꯅ ꯑꯩꯈꯣꯏꯅ ꯈꯣꯡꯖꯪ ꯆꯪꯁꯤꯜꯂꯤꯁꯤꯗ ꯑꯩꯈꯣꯏꯒꯤ ꯃꯊꯛꯇ ꯑꯔꯥꯟꯕ ꯁꯤꯖꯤꯜꯂꯛꯏꯕ ꯃꯤꯑꯣꯏꯁꯤꯡꯗꯣ, ꯇꯁꯦꯡꯅ ꯑꯩꯈꯣꯏ ꯃꯅꯤꯄꯨꯔ ꯃꯤꯌꯥꯝꯒ ꯄꯨꯟꯅ ꯊꯦꯡꯅꯃꯤꯟꯅꯔꯀꯥꯟꯗ ꯑꯔꯥꯟꯕ ꯇꯧꯕ ꯃꯤꯁꯤꯡ ꯑꯗꯣ ꯗꯟꯗꯤ ꯄꯤꯗ꯭ꯔꯤꯕ ꯑꯩꯈꯣꯏ ꯍꯟꯕ ꯂꯩꯇꯅ ꯑꯩꯈꯣꯏ ꯈꯣꯡꯖꯪ ꯆꯪꯁꯤꯟꯈꯤꯒꯅꯤ꯫ ꯑꯩꯈꯣꯏꯗꯤ ꯊ꯭ꯔꯤꯇꯟ ꯇꯧꯔꯒ ꯆꯠꯂꯣꯏ꯫ ꯑꯆꯨꯝꯕꯒꯤꯗꯃꯛꯇ ꯑꯩꯈꯣꯏ ꯑꯜꯂꯥꯍꯅ ꯑꯩꯈꯣꯏꯗ ꯊꯧꯅꯥ ꯄꯤꯅꯕꯤꯔꯤ꯫ ꯑꯩꯈꯣꯏꯒ ꯃꯌꯥꯝ ꯄꯨꯝꯅꯃꯛꯀ ꯑꯩꯈꯣꯏ ꯄꯨꯟꯃꯤꯟꯅꯔꯀꯥꯟꯗ ꯉꯁꯤ ꯑꯩꯈꯣꯏꯅ ꯍꯠꯇꯥꯗ, ꯑꯩꯈꯣꯏ ꯍꯠꯇꯥꯒꯤ ꯈꯨꯟꯅꯥꯏꯁꯤꯡ ꯄꯨꯟꯅ ꯄꯨꯜꯂꯀꯥꯟꯗ ꯑꯩꯈꯣꯏ ꯃꯤꯑꯣꯏꯁꯤꯡꯅ ꯐꯝꯃꯤꯟꯅꯔꯤꯕ ꯁꯤꯠ ꯏꯟ ꯄ꯭ꯔꯣꯇꯦꯁ ꯑꯁꯤ ꯀꯩꯒꯤꯅꯣ ꯍꯥꯏꯔꯀꯥꯟꯗ, ꯋꯥꯛꯐ ꯕꯣꯔꯗ ꯃꯅꯤꯄꯨꯔꯅ ꯑꯔꯥꯟꯕ ꯇꯧꯔꯤꯕ ꯑꯁꯤ ꯑꯆꯨꯝꯕ ꯇꯧꯕꯤꯌꯨ ꯍꯥꯏꯕꯗꯨꯅꯤ ꯑꯩꯈꯣꯏꯅ ꯊꯝꯖꯅꯤꯡꯉꯤꯁꯦ꯫ ꯑꯗꯨꯒ ꯂꯣꯏꯅ ꯂꯣꯏꯅꯅ ꯑꯩꯈꯣꯏꯒꯤ ꯃꯗ꯭ꯔꯁꯥ, ꯋꯥꯛꯐ ꯕꯣꯔꯗ ꯑꯁꯤ ꯃꯁꯥ ꯃꯁꯥꯒꯤ ꯑꯣꯐꯤꯁꯤꯌꯦꯜꯒꯤ ꯂꯅꯥꯏ ꯁꯤꯖꯤꯟꯅꯅꯕ ꯅꯠꯇꯦ꯫ ꯋꯥꯛꯐ ꯕꯣꯔꯗ ꯑꯁꯤ ꯃꯅꯤꯄꯨꯔ ꯄꯥꯉꯜꯒꯤꯅꯤ, ꯈꯨꯟ ꯑꯃ ꯑꯅꯤꯈꯛꯀꯤꯁꯨ ꯅꯠꯇꯦ꯫ ꯃꯅꯤꯄꯨꯔ ꯄꯥꯉꯜ ꯊꯨꯡꯅ ꯑꯩꯈꯣꯏꯒꯤ ꯂꯩꯔꯤꯕ ꯃꯁꯖꯤꯗꯀꯤ, ꯀꯕꯔꯁꯇꯥꯟꯒꯤ, ꯃꯛꯇꯕꯀꯤ ꯃꯥꯒꯤ ꯃꯥꯒꯤ ꯐꯪꯐꯝ ꯊꯣꯛꯄ ꯍꯛꯁꯤꯡ ꯐꯪꯍꯜꯂꯨ꯫ ꯑꯆꯥ ꯃꯤꯔꯥꯏ ꯅꯥꯏꯕ ꯃꯑꯣꯡꯗ ꯃꯁꯖꯤꯗꯀꯤ, ꯃꯛꯇꯕꯀꯤ, ꯀꯕꯔꯁꯇꯥꯟꯒꯤ ꯍꯥꯞꯄꯅꯆꯤꯡꯕ ꯇꯧꯔꯤꯕꯁꯦ ꯇꯧꯕꯤꯒꯅꯨ꯫ ꯂꯣꯏꯅ ꯂꯣꯏꯅꯅ ꯑꯩꯈꯣꯏꯒꯤ ꯍꯥꯏꯔꯤꯕ ꯋꯥꯛꯐ ꯕꯣꯔꯗ ꯃꯅꯤꯄꯨꯔꯁꯤꯗ ꯃꯁꯥꯅ ꯑꯩꯅ ꯇꯧꯅꯤꯡꯕ ꯇꯧꯒꯅꯤ, ꯀꯅꯥꯅ ꯊꯤꯡꯕ ꯉꯝꯗꯣꯔꯤꯕꯅꯣ? ꯑꯣꯖꯥ ꯍꯥꯞꯅꯤꯡꯉꯁꯨ ꯍꯥꯞꯅꯤ, ꯍꯥꯞꯅꯤꯡꯗ꯭ꯔꯁꯨ ꯇꯣꯛꯅꯤ ꯍꯥꯏꯔꯤꯕ ꯑꯣꯖꯥ ꯇꯥꯖꯗꯤꯟꯒꯤ ꯃꯊꯛꯇ ꯄꯥꯜꯂꯤꯕ ꯒꯚꯔꯟꯃꯦꯟꯠꯅ ꯑꯀꯟꯕ ꯑꯦꯛꯁꯟ ꯂꯧꯈꯠꯀꯗꯕꯅꯤ꯫ ꯑꯃꯗꯤ ꯂꯣꯏ ꯂꯣꯏꯅꯅ ꯋꯥꯛꯐ ꯕꯣꯔꯗꯀꯤ ꯑꯩꯈꯣꯏꯒꯤ ꯀꯟꯁꯇ꯭ꯔꯛꯁꯟꯅꯆꯤꯡꯕꯗ ꯑꯇꯣꯞ ꯑꯇꯣꯞꯄꯗ ꯑꯔꯥꯟꯕ ꯇꯧꯔꯤꯕꯁꯤꯡ ꯑꯁꯦ ꯄꯥꯜꯂꯤꯕ ꯒꯚꯔꯟꯃꯦꯟꯠꯅ ꯑꯊꯨꯕꯗ ꯊꯕꯛꯇ ꯑꯣꯟꯊꯣꯛꯄꯤꯔꯛꯎ ꯍꯥꯏꯕ ꯋꯥꯐꯝꯁꯤꯡ ꯑꯁꯤꯒꯤ ꯋꯥꯀꯠ ꯃꯤꯐꯝ ꯑꯁꯤꯒ ꯂꯣꯏꯅꯅ ꯊꯝꯖꯔꯛꯀꯦ꯫ ꯑꯗꯨꯒ ꯃꯔꯛꯁꯤꯗ ꯑꯩꯈꯣꯏꯅ ꯅꯨꯡꯉꯥꯏꯖꯗꯕ ꯑꯃꯅ, ꯑꯩꯈꯣꯏꯅ ꯑꯆꯨꯝꯕ ꯇꯧꯕꯤꯌꯨ, ꯑꯔꯥꯟꯕ ꯇꯧꯔꯤꯕꯁꯤ ꯁꯦꯝꯗꯣꯛꯄꯤꯌꯨ ꯍꯥꯏꯗꯨꯅ ꯒꯚꯔꯟꯃꯦꯟꯠꯗ ꯂꯥꯎꯖꯔꯨꯔꯀꯥꯟꯗ, ꯑꯗꯨꯒꯨꯝꯂꯕ ꯑꯩꯈꯣꯏꯒꯤ ꯄꯨꯂꯤꯁꯇ ꯑꯩꯈꯣꯏ ꯔꯤꯄꯣꯔꯠ ꯄꯤꯔꯀꯥꯟꯗ ꯑꯩꯈꯣꯏꯒꯤ ꯄꯨꯂꯤꯁ ꯂꯣꯝ ꯁꯥꯏꯠꯇꯒꯤ ꯑꯩꯈꯣꯏꯗ ꯁ꯭ꯇꯦꯁꯟꯗ ꯂꯥꯛꯅꯅꯕ ꯋꯥꯐꯝ ꯀꯌꯥ ꯊꯝꯃꯛꯄꯁꯦ ꯇꯁꯦꯡꯅ ꯂꯥꯏꯕꯛ ꯊꯤꯕꯅꯤ꯫ ꯍꯨꯔꯥꯟꯕ ꯐꯥꯔꯤꯕ ꯃꯤ ꯑꯃꯕꯨ ꯃꯇꯧ ꯀꯃꯥꯏꯅ ꯀꯝꯗꯧꯅ ꯁ꯭ꯇꯦꯁꯟꯗ ꯂꯥꯛꯑꯣ ꯍꯥꯏꯔꯤꯕꯅꯣ ꯍꯥꯏꯕꯒꯤ ꯀꯣꯏꯁꯟꯁꯦ ꯁꯤꯃꯒꯁꯨ MSAꯅ ꯍꯪꯖꯅꯤꯡꯉꯤ꯫ ꯂꯣꯏꯅ ꯂꯣꯏꯅꯅ ꯃꯈꯥ ꯇꯥꯅ ꯑꯁꯤꯒꯨꯝꯂꯕ ꯑꯦꯂꯤꯒꯦꯁꯟ ꯀꯌꯥ ꯂꯥꯛꯇꯥꯔꯒꯗꯤ MSAꯅ ꯃꯅꯤꯄꯨꯔ ꯂꯩꯔꯤꯕ ꯄꯥꯉꯜ ꯃꯌꯥꯝꯒ ꯄꯨꯟꯅ ꯈꯨꯠꯁꯝꯅꯔꯀꯥꯟꯗ ꯑꯩꯈꯣꯏꯒꯤ ꯍꯥꯏꯔꯤꯕ ꯄꯥꯔꯁꯣꯅꯦꯜ ꯑꯣꯏꯅ ꯑꯩꯈꯣꯏꯗ ꯑꯦꯇꯦꯛ ꯇꯧꯔꯛꯏꯕ ꯃꯅꯤꯄꯨꯔ ꯄꯥꯉꯜꯒꯤ ꯈꯨꯟꯅꯥꯏꯁꯤꯒꯤ ꯃꯁꯖꯤꯗꯀꯤ ꯃꯛꯇꯕꯀꯤ ꯑꯗꯨꯒꯨꯝꯂꯕ ꯀꯕꯔꯁꯇꯥꯟꯒꯤ ꯑꯆꯨꯝꯕ ꯇꯧꯕꯤꯌꯣꯅ ꯑꯩꯈꯣꯏꯅ ꯈꯣꯡꯖꯪ ꯆꯪꯁꯤꯜꯂꯤꯁꯤꯗ ꯑꯩꯈꯣꯏꯒꯤ ꯃꯊꯛꯇ ꯑꯔꯥꯟꯕ ꯁꯤꯖꯤꯜꯂꯛꯏꯕ ꯃꯤꯑꯣꯏꯁꯤꯡꯗꯣ, ꯇꯁꯦꯡꯅ ꯑꯩꯈꯣꯏ ꯃꯅꯤꯄꯨꯔ ꯃꯤꯌꯥꯝꯒ ꯄꯨꯟꯅ ꯊꯦꯡꯅꯃꯤꯟꯅꯔꯀꯥꯟꯗ ꯑꯔꯥꯟꯕ ꯇꯧꯕ ꯃꯤꯁꯤꯡ ꯑꯗꯣ ꯗꯟꯗꯤ ꯄꯤꯗ꯭ꯔꯤꯕ ꯑꯩꯈꯣꯏ ꯍꯟꯕ ꯂꯩꯇꯅ ꯑꯩꯈꯣꯏ ꯈꯣꯡꯖꯪ ꯆꯪꯁꯤꯟꯈꯤꯒꯅꯤ꯫ ꯑꯩꯈꯣꯏꯗꯤ ꯊ꯭ꯔꯤꯇꯟ ꯇꯧꯔꯒ ꯆꯠꯂꯣꯏ꯫ ꯑꯆꯨꯝꯕꯒꯤꯗꯃꯛꯇ ꯑꯩꯈꯣꯏ ꯑꯜꯂꯥꯍꯅ ꯑꯩꯈꯣꯏꯗ ꯊꯧꯅꯥ ꯄꯤꯅꯕꯤꯔꯤ꯫ ꯑꯩꯈꯣꯏꯒ ꯃꯌꯥꯝ ꯄꯨꯝꯅꯃꯛꯀ ꯑꯩꯈꯣꯏ ꯄꯨꯟꯃꯤꯟꯅꯔꯀꯥꯟꯗ ꯑꯩꯈꯣꯏ ꯈꯣꯡꯖꯪ ꯀꯌꯥ ꯆꯪꯁꯤꯟꯈꯤꯒꯅꯤ ꯍꯥꯏꯕ꯫